ꯅꯦꯄꯣꯂꯤꯌꯟ ꯕꯣꯅꯥꯄꯥꯔꯠ ꯐ꯭ꯔꯥꯟꯁꯀꯤ ꯏꯆꯝ ꯆꯝꯕ ꯏꯃꯨꯡ ꯑꯃꯗ ꯏꯪ 1769ꯗ ꯄꯣꯛꯈꯤ꯫ ꯃꯍꯥꯛ ꯃꯁꯥꯒꯤ ꯃꯊꯧꯅꯥ ꯑꯃꯁꯨꯡ ꯂꯧꯁꯤꯡꯒꯤ ꯄꯥꯝꯕꯩꯗꯅ ꯐ꯭ꯔꯥꯟꯁꯀꯤ ꯏꯝꯄꯦꯔꯔ ꯑꯣꯏꯈꯤ꯫ ꯅꯦꯄꯣꯂꯤꯌꯟ ꯃꯄꯥꯡꯒꯜ ꯀꯜꯂꯤ ꯑꯃꯁꯨꯡ ꯂꯤꯡꯖꯦꯜ ꯈꯥꯕ ꯃꯔꯝꯅ ꯂꯥꯟꯊꯦꯡꯅꯕꯗ, ꯌꯦꯛꯅꯕꯒ ꯃꯥꯌꯣꯛꯅꯕꯗ ꯃꯥꯏ ꯂꯩꯊꯣꯛꯇꯨꯅ ꯈꯛ ꯆꯦꯟꯈꯤꯗꯦ꯫ ꯄꯨꯝꯅꯃꯛ ꯑꯁꯤꯒꯤ ꯃꯊꯛꯇ ꯅꯨꯄꯥ ꯑꯃ ꯑꯣꯏꯅ ꯏꯟꯗ꯭ꯔꯤꯒꯤ ꯃꯍꯥꯎ ꯈꯪꯕꯈꯛ ꯅꯠꯇꯅ ꯐꯖꯕꯒ ꯃꯔꯤ ꯂꯩꯅꯕꯁꯤꯡꯁꯨ ꯃꯁꯛ ꯊꯣꯛꯅ ꯈꯪꯕ ꯉꯝꯃꯤ ꯑꯃꯁꯨꯡ ꯃꯁꯥꯒꯤ ꯂꯅꯥꯏ ꯄꯨꯟꯁꯤꯁꯨ ꯈꯪꯕ ꯉꯝꯃꯤ꯫ ꯃꯍꯥꯛꯅ ꯃꯍꯥꯛꯀꯤ ꯅꯨꯄꯤꯁꯤꯡ ꯑꯃꯁꯨꯡ ꯅꯨꯡꯁꯤꯅꯕꯤꯒꯤ ꯃꯐꯝꯗ ꯂꯥꯟꯐꯝ ꯑꯃꯁꯨꯡ ꯀꯣꯅꯨꯡꯗꯒꯤ ꯅꯨꯡꯁꯤ ꯆꯤꯊꯤ 40,000 ꯏꯈꯤ꯫ ꯃꯗꯨꯒꯤ ꯃꯅꯨꯡꯗ ꯅꯨꯄꯤ ꯖꯣꯁꯦꯐꯥꯏꯟꯗ ꯏꯈꯤꯕ ꯅꯨꯡꯁꯤ ꯆꯤꯊꯤ ꯑꯃ ꯖꯨꯂꯥꯏ 2007ꯇ ꯂꯟꯗꯟꯗ ꯄꯥꯎꯟ 276,000ꯇ ꯅꯤꯂꯥꯝ ꯇꯧꯈꯤ꯫ ꯀ꯭ꯔꯤꯇꯤꯛꯁꯤꯡꯅ ꯍꯥꯏꯈꯤ, ꯐꯨꯠ 5ꯒ ꯏꯟꯆꯤ 2ꯈꯛ ꯋꯥꯡꯕ ꯁꯥꯕꯥꯟꯒꯤ ꯅꯦꯄꯣꯂꯤꯌꯟꯅ ꯑꯆꯧꯕ ꯂꯥꯟꯐꯝꯒꯤ ꯂꯥꯟꯌꯥꯏꯗ ꯃꯊꯟꯇꯅ ꯈꯣꯡ ꯂꯩꯕꯥꯛ ꯇꯥꯗꯅ ꯌꯦꯛꯅꯕ ꯂꯥꯟꯃꯤ 40,000 ꯎꯐꯨꯜ ꯇꯥꯍꯟꯕ ꯉꯝꯃꯤ꯫ ꯊꯧꯅꯥ ꯑꯁꯤ ꯂꯩꯕꯅ ꯃꯍꯥꯛꯅ ꯄ꯭ꯔꯤꯊꯤꯕꯤ ꯖꯣꯏ ꯇꯧꯒꯦ ꯍꯥꯏꯕꯒꯤ ꯃꯪ ꯃꯪꯈꯤꯕꯅꯤ꯫ ꯅꯦꯄꯣꯂꯤꯌꯟꯒꯤ ꯅꯨꯄꯤ ꯑꯍꯜꯒꯤ ꯃꯃꯤꯡ ꯖꯣꯁꯦꯐꯥꯏꯟ ꯀꯧꯏ꯫ ꯂꯨꯈ꯭ꯔꯥꯕꯤꯅꯤ ꯑꯃꯁꯨꯡ ꯑꯍꯥꯟꯕ ꯅꯨꯄꯥꯒꯤ ꯃꯆꯥ ꯑꯅꯤꯁꯨ ꯆꯦꯜꯂꯤ꯫ ꯇꯧꯒꯤ ꯑꯃꯁꯨꯡ ꯀꯨꯆꯨ ꯀꯨꯃꯦꯟ, ꯁꯥꯕꯥꯟ ꯃꯨꯔꯇꯤ, ꯁꯛ ꯐꯖꯕ ꯃꯇꯧ ꯑꯗꯨꯗ ꯄꯨꯡꯄꯪ ꯄꯪꯊꯈꯤꯗꯨꯅ ꯅꯦꯄꯣꯂꯤꯌꯟꯅ ꯃꯍꯥꯛꯄꯨ ꯑꯃꯨꯛ ꯍꯟꯅ ꯂꯨꯍꯣꯡꯗꯨꯅ ꯂꯧꯈꯤ꯫ ꯅꯦꯄꯣꯂꯤꯌꯟꯒꯤ ꯅꯨꯄꯤꯁꯤꯡꯒꯤ ꯃꯤꯡ ꯃꯊꯪꯁꯤꯠꯅ ꯃꯦꯔꯤꯌꯥ ꯌꯥꯏꯂꯨꯁꯥ, ꯃꯦꯗꯥꯝ ꯗꯦꯅꯤꯌꯣꯂꯤ ꯗꯦꯖꯔꯤ, ꯃꯦꯗꯥꯝ ꯔꯥꯂꯦꯐꯥꯁꯀꯥꯅꯤ꯫ ꯅꯦꯄꯣꯂꯤꯌꯟꯅ ꯅꯨꯄꯤ ꯑꯍꯜ ꯖꯣꯁꯦꯐꯥꯏꯟ ꯈꯥꯏꯅꯈꯤ꯫ ꯃꯦꯗꯥꯝ ꯗꯦꯅꯤꯌꯣꯂꯤ ꯑꯃꯁꯨꯡ ꯃꯦꯗꯥꯝ ꯕꯥꯂꯦꯐꯥꯁꯀꯥꯅ ꯅꯦꯄꯣꯂꯤꯌꯟꯒ ꯂꯨꯍꯣꯡꯂꯕ ꯃꯇꯨꯡꯗ ꯂꯣꯟꯅꯕ ꯃꯆꯥ ꯄꯣꯛꯈꯤ꯫ ꯅꯨꯄꯤ ꯑꯅꯤ ꯑꯁꯤꯅ ꯁꯤꯔꯕ ꯃꯇꯝ ꯐꯥꯎꯕꯗ ꯅꯦꯄꯣꯂꯤꯌꯟꯒ ꯂꯩꯃꯤꯟꯅꯅꯤꯡꯈꯤ꯫ ꯅꯦꯄꯣꯂꯤꯌꯟꯅ ꯁꯤꯔꯝꯗꯥꯏ ꯉꯥꯏꯍꯥꯛꯀꯤ ꯄꯨꯡꯖꯥ ꯐꯥꯎꯕꯗ ꯅꯨꯄꯤ ꯑꯍꯜ ꯖꯣꯁꯦꯐꯥꯏꯟ ꯀꯥꯎꯕ ꯉꯝꯈꯤꯗꯦ꯫ ꯑꯗꯨꯝ ꯑꯣꯏꯅꯃꯛ, ꯖꯣꯁꯦꯐꯥꯏꯟꯅ ꯅꯦꯄꯣꯂꯤꯌꯟꯒ ꯂꯨꯍꯣꯡꯂꯕ ꯇꯨꯡꯗꯁꯨ ꯑꯇꯣꯞꯄ ꯅꯨꯄꯥ ꯀꯌꯥ ꯂꯣꯟꯗꯤꯟꯅꯈꯤ꯫ ꯃꯗꯨ ꯈꯨꯗꯤꯡꯃꯛ ꯅꯦꯄꯣꯂꯤꯌꯟꯅ ꯈꯪꯗ ꯎꯁꯤꯟꯅꯗꯅ ꯂꯩꯈꯤ꯫ ꯖꯣꯁꯦꯐꯥꯏꯟ ꯈꯥꯏꯅꯔꯕ ꯃꯇꯨꯡꯗ ꯑꯁꯇ꯭ꯔꯦꯂꯤꯌꯥ ꯔꯥꯖꯀꯨꯃꯥꯔꯤ ꯃꯥꯔꯤꯌꯥ ꯂꯨꯏꯁꯥ ꯂꯨꯍꯣꯡꯈꯤ꯫ ꯃꯥꯔꯤꯌꯥ ꯂꯨꯏꯁꯥꯅ ꯅꯦꯄꯣꯂꯤꯌꯟꯒꯤ ꯃꯆꯥꯅꯨꯄꯥ ꯑꯃ ꯄꯣꯛꯈꯤ꯫ ꯃꯆꯥꯅꯨꯄꯥ ꯑꯗꯨ ꯃꯃꯩꯊꯪꯗ ꯔꯣꯝꯒꯤ ꯅꯤꯡꯊꯧ ꯑꯣꯏꯈꯤ꯫ ꯃꯦꯔꯤ ꯕꯥꯂꯦꯁꯐꯥꯁꯀꯥꯅ ꯄꯣꯂꯦꯟꯒꯤ ꯁꯔꯗꯥꯔꯁꯤꯡꯒꯤ ꯏꯃꯨꯡ ꯃꯅꯨꯡꯗ ꯄꯣꯛꯄꯤꯅꯤ꯫ ꯗꯦꯖꯔꯤ ꯁ꯭ꯋꯤꯗꯦꯟꯒꯤ ꯔꯥꯅꯤꯅꯤ꯫ ꯃꯍꯥꯛꯀ ꯃꯁꯛ ꯃꯇꯧ ꯐꯖꯕꯁꯦ ꯎꯕꯗ ꯃꯉꯣꯟꯗ ꯄꯨꯡꯄꯪ ꯄꯪꯊꯈꯤꯗꯕ ꯃꯤ ꯌꯥꯎꯗꯦ꯫ ꯇꯧꯒꯨꯃꯁꯨꯡ ꯃꯍꯥꯛ ꯅꯦꯄꯣꯂꯤꯌꯟꯗ ꯉꯥꯎꯖꯕꯤꯅꯤ꯫ ꯅꯦꯄꯣꯂꯤꯌꯟꯒꯤ ꯅꯨꯡꯁꯤꯅꯕꯤ ꯄꯣꯂꯤꯟ ꯐꯣꯔꯁꯅꯤ꯫ ꯃꯍꯥꯛ ꯐ꯭ꯔꯥꯟꯁꯀꯤ ꯂꯥꯟꯃꯤ ꯀ꯭ꯂꯤꯑꯣꯄꯥꯅꯥ ꯍꯥꯏꯅ ꯈꯪꯅꯩ꯫ ꯃꯍꯥꯛꯁꯨ ꯅꯦꯄꯣꯂꯤꯌꯟꯗ ꯉꯥꯎꯖꯕꯤꯅꯤ꯫ ꯃꯍꯥꯛ ꯆꯍꯤ ꯀꯌꯥ ꯅꯦꯄꯣꯂꯤꯌꯟꯒ ꯃꯔꯤ ꯂꯩꯅꯈꯤ, ꯇꯧꯏꯒꯨꯝꯕꯁꯨꯡ ꯅꯦꯄꯣꯂꯤꯌꯟꯅ ꯀꯥꯎꯊꯣꯛꯈꯤ꯫ ꯅꯦꯄꯣꯂꯤꯌꯟꯒꯤ ꯄꯨꯟꯁꯤꯗ ꯃꯥꯗꯦꯃꯣꯖꯤꯜ ꯖꯣꯔꯅꯦꯜ ꯀꯧꯕꯤ ꯑꯦꯛꯇ꯭ꯔꯦꯁ ꯑꯃ ꯂꯥꯛꯈꯤ꯫ ꯃꯇꯝ ꯈꯔ ꯍꯛꯆꯥꯡꯒꯤ ꯃꯔꯤ ꯂꯩꯅꯔꯕ ꯃꯇꯨꯡꯗ ꯀꯥꯎꯊꯣꯛꯈꯤ꯫ ꯃꯗꯨꯒꯤ ꯃꯇꯨꯡꯗ ꯑꯣꯄꯦꯔꯥꯒꯤ ꯁꯩꯁꯛꯄꯤ ꯒꯤꯁꯄꯥꯅꯥ ꯒ꯭ꯔꯤꯁꯤꯅꯤ ꯀꯧꯕꯤ ꯑꯃꯒ ꯅꯨꯡꯁꯤꯅꯔꯝꯃꯤ꯫ ꯇꯧꯏꯒꯨꯝꯕꯁꯨꯡ ꯒꯤꯁꯄꯥꯅꯥ ꯅꯦꯄꯣꯂꯤꯌꯟ ꯅꯠꯇꯕ ꯑꯇꯣꯞꯄ ꯀꯌꯥꯒꯁꯨ ꯃꯔꯤ ꯊꯝꯅꯔꯝꯃꯤ꯫ ꯃꯁꯤꯗꯒꯤ ꯅꯦꯄꯣꯂꯤꯌꯟꯅ ꯃꯍꯥꯛꯄꯨꯁꯨ ꯀꯥꯎꯊꯣꯛꯈꯤ꯫ ꯅꯦꯄꯣꯂꯤꯌꯟꯒꯤ ꯄꯨꯟꯁꯤꯒꯤ ꯆꯍꯤ 20-25ꯒꯤ ꯃꯅꯨꯡꯗ ꯊꯧꯔꯕ ꯊꯥꯡꯆꯥꯡ ꯑꯃꯁꯨꯡ ꯅꯨꯡꯁꯤ ꯅꯤꯉꯣꯟꯒꯤ ꯃꯥꯌꯥꯗ ꯂꯦꯟꯈꯤ꯫ ꯅꯨꯄꯤ ꯀꯌꯥ ꯑꯃꯁꯨꯡ ꯅꯨꯡꯁꯤꯅꯕꯤ ꯀꯌꯥꯒꯤ ꯃꯄꯨ ꯅꯦꯄꯣꯂꯤꯌꯟ ꯕꯣꯅꯥꯄꯥꯔꯠꯅ ꯑꯆꯠ ꯆꯠꯇ ꯄꯨꯝꯅꯃꯛ ꯊꯛ ꯊꯛ ꯅꯤꯛꯍꯟꯈꯤ꯫ ꯇꯧꯏꯒꯨꯝꯕꯁꯨꯡ ꯂꯥꯟꯐꯝꯗ ꯃꯥꯏꯊꯤꯔꯕ ꯃꯇꯨꯡꯗ ꯁꯦꯟꯠ ꯍꯦꯂꯦꯅꯥꯒꯤ ꯏꯊꯠꯇ ꯕꯟꯗꯤ ꯑꯣꯏꯅ ꯂꯩꯈꯤ꯫ ꯃꯐꯝ ꯑꯗꯨꯗ ꯅꯝꯇꯥꯟ ꯇꯥꯟꯊꯣꯛꯄꯒꯤ ꯐꯤꯚꯝꯗ ꯃꯦ 4, 1821ꯗ ꯅꯦꯄꯣꯂꯤꯌꯟ ꯇꯥꯏꯕꯪꯄꯥꯟ ꯊꯥꯗꯣꯛꯈꯤ꯫